Manipuri Wari Pambi Chanelna tabiriba pumnamakpu amuh hana taramna uksari ngasiso mayamgi ngaihak pothananabagidamak anauba horror story amakak puduna laksari horror story asigi maming Bhut Sarubagi Dasa horror story asigi writer Laisram Arun Singh hawik taminarasi mayamgi ngaihak pothananabagidamak puduna laksari ba anauba horror story Bhut Sarubagi Dasa Mama Sabulgi Masa Santi Balase Untung Faza Kreda Kuladugi Pakang Masa Kuding Magna Sona Bawahini Yang Tang Bor Korambado Mangai Kuladugi Pakang Masa Singna Makoigi Tongal Mapa Landana Hangal Handa Chatnariba Santi Balagi Maitong Amutang U Pangjaravadi Haiduna Septa Septa Yang Nariba Mayamadugi Marakta Amani Gorobasu Goroba Masak Matau Fazai Lairik Hai Ina Kulli Adubu Santi Bala Nadi Yade Madugi Maramdi Santi Bala Magi Kangnazava Kanagumba Amalai Gorobasu Pijaning Dava Pone Hena Saningi Yang Haning Dava Fonda Hena Yangingi Haiba Mita Aduni Mana Hairu Bada Yaraktava Santi Bala Namduna Launingi Mamana Bada Kaya Thazili Mamana Vida Kaya Ama Sel Kaya Tingduna Mabu Temna Bohona Hali Ngasi Pawudadi Yaba Kawulaiti Gorobaga Yamna Luna Tinaba Mamanaba Samendra Kawa Ama Yawi Samendra Plan Yatpa Plot Yatpa Yamna Haiba Misakni Samendra na Plalama Yali Aduga Gorobada Thawzila Itaw Thabak Tawbaduna Nangna Oiro Pautambaduna Aina Oirage Santibla Yaroi Boyna Amutang Hairage Kaigumamana Yaraktrabadi Gorobada Kanaba Horunu Kanaroi Bhut Hazilakani Hai Haiduna Tamlage Aduga Bhut Sabagi Thabaksina Nangna Tauro Kiduna Dum Mayaraklakadabani Nupana Kiriba Sangadudagi Saruk Ahum Hena Nupina Kiva Heli Haina Netaji Subhasandra Bosna Hairami Hairi Poni Kadai Waida Karam Kanda Hairam Banoi Bududi Kande Aduna Itao Kihandaba Yadre Santi Balagi Pungning Ona Nabagadamak Nang Bhut Chadaba Yadravani Plalase Soidana success oini Asumna Samendrana Gorobada Kana Thawjila Makoini Wari Kupatanai Adudagi Samendrana Santi Balada Hai Santi Bala Nang Gorobana Hairibase Yakro Natrabadi Nangi Mung the Soidana Dasata Argani Ahiba Maiba Ama Bai Gorobana Tanadana Nakoi the Bhut Hazana Nabagadamak Sam Sakrabani Nangna Sana Yai Haina Hayaningi ID Thaza Dragan Nang Sise Hector Yango Horan Puma Pantarapado Idamapan Toklaga Untang Yango Kari Torke Haibado Nang Aduda Dum Kangani Asumna Samendrana Santi Balada Hairami Santi Bala Koigi Inkolado Wana Sambal Kabani Wasit Londuna Kabanina Santok Jangsin Yamna Nungai Namidang Atheng Baduda Gorobana Pi Angubama Illaga Torchlight Ama Paiduna Mahagna Makong Aduna Kongrau Amuba Selaga Lai Pi Angubado Hu Fawudang Illi Aduga Makongi Sarugado Uhande Ahan Bada Gorobana Inkol Ginakanda Horiba Yengdaw Pambi Singadugi Marakta Sangi Aduga Yengdaw Pambi Singado Yamna Kanna Niklamni Adu Hek Loibaga Inkol Dagi Laitum Asawa Kunduna Makoigi Nakanda Lairiba Pukri Masa Aduda Zam Thazai Makolado Santi Bala Tai Magna Khali Tasengna Samendrana Mangonda Hairamba Gorobana Makoida Bhut Hazilakani Haibado Chumledana Mahak Mapanda Thoklaga Haipetangi Yengningi Thongado Tapna Hangdoktuna Santi Balana Thoraktuna Maning Mayado Koyeng Yengla Mi Thorakpagi Sawum Bhangbadada Gorobana Magna Pairakpa Torchlight Ado Kaplaga Masinda Silami Santi Balana Amamba Marak Ado the Yengbada Kanamata Su Ude Aduga Nangsang Nangba Anikak Makadana Ngauru Tauba Gorobana Pi Anguba Inbagi Masuado Mahagna Sengpatana Ubadunani Mado Ubada Santi Bala Pakatpa Paura Tasengna Bhut Hazilakani Haibado Chumlado Boiningi Madugi Matung the Gorobana Tosta do Muthatuna Mahaki Kubak Mayaida Muktostu Kapi Adudagi Angang Busaragado Yamna Pakna Mukui Santi Balana Khali Ngasaidi Angang Bado
ꯄꯤꯛꯅ ꯎꯔꯝꯕꯅꯤ ꯍꯧꯖꯤꯛꯅ ꯑꯃꯨꯛ ꯉꯥꯡꯁꯪ ꯉꯥꯡꯅ ꯄꯥꯛꯅ ꯎꯕꯗꯨꯗ ꯁꯥꯟꯇꯤꯕꯂꯥꯅ ꯃꯕꯨꯛꯅꯤꯡꯗ ꯃꯑꯣꯟ ꯃꯑꯣꯟ ꯈꯜꯂꯤ ꯒꯣꯔꯣꯕꯅꯁꯨ ꯍꯦꯟꯅ ꯀꯤꯅꯕ ꯍꯥꯏꯗꯨꯅ ꯃꯍꯥꯛ ꯇꯣꯔꯆ ꯑꯗꯣ ꯃꯈꯨꯕꯥꯛ ꯃꯌꯥꯏꯗ ꯊꯝꯂꯒ ꯉꯥꯡꯁꯪ ꯉꯥꯡꯕ ꯁꯔꯨꯛ ꯑꯗꯣ ꯃꯉꯣꯟꯗ ꯎꯍꯜꯂꯒ ꯇꯞꯅ ꯇꯞꯅ ꯆꯠꯂꯤ ꯁꯥꯟꯇꯤꯕꯂꯥꯅ ꯈꯜꯂꯤ ꯑꯉꯥꯡꯕ ꯁꯔꯨꯛ ꯑꯁꯦ ꯄꯥꯏꯕꯒꯨꯝ ꯇꯧꯔꯤ ꯇꯣꯔꯆ ꯑꯗꯣ ꯈꯪꯃꯨꯠ ꯃꯨꯠꯊꯠꯂꯒ ꯑꯃꯨꯛ ꯂꯩꯕꯥꯛꯇꯒꯤ ꯂꯩꯇꯨꯝ ꯃꯆꯥ ꯑꯍꯨꯝ ꯃꯔꯤ ꯈꯨꯜꯂꯒ ꯃꯈꯣꯏꯒꯤ ꯇꯤꯟ ꯃꯊꯛꯇꯨꯗ ꯑꯃꯨꯛ ꯂꯪꯈꯠꯂꯛꯏ ꯇꯤꯟ ꯃꯊꯛꯇꯨꯗ ꯒꯗ꯭ꯔꯣꯡ ꯒꯗ꯭ꯔꯥꯡ ꯂꯥꯎꯔꯛꯄꯗꯨꯗ ꯁꯥꯟꯇꯤꯕꯂꯥ ꯈꯪꯄ꯭ꯔꯦꯛ ꯈꯪꯂꯗꯨꯅ ꯃꯍꯥꯛꯀꯤ ꯀꯥ ꯇꯥꯅ ꯄꯔꯞ ꯄꯔꯞ ꯆꯦꯟꯁꯤꯟꯈꯤ ꯁꯥꯟꯇꯤꯕꯂꯥꯒꯤ ꯃꯄꯥ ꯏꯕꯨꯡꯉꯣ ꯆꯥꯎꯕꯜꯅ ꯀꯔꯤꯅꯣꯅꯦ ꯏꯕꯦꯝꯃ ꯀꯩꯗꯧꯔꯒꯦ ꯅꯪꯅ ꯄꯔꯞ ꯄꯔꯞ ꯆꯦꯟꯁꯤꯜꯂꯦ ꯀꯔꯤ ꯃꯈꯣꯜꯅꯣ ꯍꯧꯖꯤꯛꯀꯤꯗꯨꯅ ꯍꯥꯏꯅ ꯍꯪꯉꯤ ꯑꯗꯨꯕꯨ ꯀꯔꯤꯁꯨ ꯅꯠꯇꯦ ꯕꯕꯥ ꯍꯥꯏꯔꯝꯃꯒ ꯃꯍꯥꯛꯀꯤ ꯀꯥꯗ ꯆꯪꯈꯤ ꯃꯃꯥꯡꯒꯤ ꯃꯇꯧ ꯑꯗꯨꯒ ꯆꯞ ꯃꯥꯟꯅꯅ ꯃꯊꯪꯒꯤ ꯊꯪꯅꯕ ꯅꯨꯃꯤꯠ ꯑꯗꯨꯗꯁꯨ ꯒꯣꯔꯣꯕꯅ ꯁꯥꯟꯇꯤꯕꯂꯥꯕꯨ ꯀꯤꯍꯜꯂꯤ ꯅꯨꯃꯤꯠ ꯑꯁꯤꯗꯗꯤ ꯁꯥꯟꯇꯤꯕꯂꯥ ꯇꯁꯦꯡꯅ ꯀꯤꯔꯗꯨꯅ ꯃꯄꯥꯟ ꯊꯣꯔꯛꯂꯝꯗꯦ ꯃꯍꯥꯛꯀꯤ ꯀꯥꯗ ꯇꯨꯃꯤꯟꯅ ꯂꯩꯔꯒ ꯑꯗꯨꯃꯛ ꯇꯨꯃꯤꯟꯅ ꯃꯈꯣꯜ ꯑꯗꯨ ꯇꯥꯔꯝꯃꯤ ꯁꯥꯟꯇꯤꯕꯂꯥꯒꯤ ꯃꯃꯥꯒ ꯃꯄꯥꯒꯗꯤ ꯃꯔꯨꯞ ꯍꯨꯟꯕꯒꯤ ꯁꯦꯜ ꯂꯩꯇꯦ ꯍꯥꯏꯗꯨꯅ ꯀꯗꯥꯏꯗꯒꯤ ꯍꯨꯟꯒꯗꯧꯔꯤꯕꯅꯣ ꯅꯪꯁꯨ ꯃꯤꯅ ꯍꯦꯛ ꯌꯥꯎꯔꯤꯕ ꯃꯈꯩ ꯌꯥꯎꯁꯤꯟꯅꯤꯡꯉꯤ ꯃꯔꯨꯞ ꯑꯃꯇꯪ ꯍꯧꯒꯠꯄꯗ ꯅꯪꯅ ꯍꯦꯛ ꯌꯥꯎꯔꯝꯗꯕ ꯌꯥꯎꯗꯦ ꯍꯥꯏꯅ ꯀꯟꯅ ꯉꯪꯈꯠꯅꯔꯤꯉꯩꯗ ꯃꯈꯣꯜꯁꯤꯡ ꯑꯗꯣ ꯑꯃꯠꯇ ꯇꯥꯍꯧꯗ꯭ꯔꯦ ꯁꯥꯟꯇꯤꯕꯂꯥꯅ ꯃꯑꯣꯟ ꯃꯑꯣꯟ ꯈꯜꯂꯤ ꯒꯣꯔꯣꯕ ꯍꯥꯏꯕ ꯃꯍꯥꯆꯟꯗꯥꯜ ꯑꯗꯨꯅ ꯃꯥꯅ ꯃꯥꯏꯕ ꯇꯥꯟꯅꯗꯨꯅ ꯑꯩꯈꯣꯏꯗ ꯕꯨꯠ ꯊꯥꯖꯤꯜꯂꯛꯂꯤꯕꯁꯦ ꯀꯔꯤꯒꯤꯅꯣ ꯅꯠꯇꯦ ꯑꯁꯨꯃꯥꯏꯅ ꯑꯍꯤꯡ ꯑꯍꯤꯡ ꯑꯗꯨꯝ ꯀꯤꯍꯟꯗꯨꯅ ꯂꯩꯔꯕꯗꯤ ꯑꯩꯈꯣꯏ ꯃꯄꯥꯜꯒ ꯑꯃꯠꯇ ꯊꯣꯛꯄ ꯉꯝꯂꯔꯣꯏ ꯑꯩꯕꯨ ꯃꯉꯥꯅ ꯍꯥꯏꯔꯤꯕꯗꯨ ꯌꯥꯈ꯭ꯔꯁꯤꯔꯥ ꯃꯉꯣꯟꯗ ꯌꯥꯊꯣꯛꯈ꯭ꯔꯁꯤꯔꯥ ꯅꯠꯇ꯭ꯔꯒꯅ ꯌꯥꯁꯤꯟꯅꯕ ꯁꯥꯗꯨꯅ ꯃꯍꯥꯛꯄꯨ ꯊꯦꯝꯂꯒ ꯃꯇꯝ ꯈꯔ ꯊꯝꯂꯁꯤꯔꯥ ꯃꯑꯣꯟ ꯃꯑꯣꯟ ꯈꯜꯂꯤ ꯑꯃꯨꯛꯁꯨ ꯃꯄꯥꯗ ꯇꯥꯛꯊꯣꯛꯁꯤꯔꯥ ꯍꯥꯏꯅ ꯈꯜꯂꯤ ꯃꯄꯥꯗ ꯇꯥꯛꯂꯨꯕ ꯌꯥꯔꯣꯏ ꯃꯄꯥꯗꯣ ꯅꯥꯝ ꯍꯣꯕꯅꯤꯅ ꯆꯠꯂꯒ ꯑꯃꯨꯛ ꯈꯟꯅꯔꯨꯗꯅ ꯐꯨꯅꯔꯨꯗꯅ ꯇꯣꯛꯀꯅꯤ ꯑꯗꯨꯅ ꯂꯩꯀꯥꯏ ꯋꯥꯊꯣꯛ ꯑꯣꯏꯗꯅ ꯇꯣꯛꯇ꯭ꯔꯤꯉꯩ ꯃꯄꯥꯗꯗꯤ ꯈꯪꯍꯜꯂꯔꯣꯏ ꯑꯁꯨꯝꯅ ꯃꯍꯥꯛꯅ ꯑꯃꯨꯛꯁꯨ ꯈꯜꯂꯤ ꯅꯣꯡꯉꯥꯜꯂꯒ ꯆꯥꯎꯕꯜꯅ ꯃꯍꯥꯛꯀꯤ ꯏꯪꯈꯣꯜꯗ ꯆꯪꯕ ꯃꯇꯝꯗ ꯏꯪꯈꯣꯜꯒꯤ ꯄꯣꯠꯆꯩꯁꯤꯡ ꯑꯗꯣ ꯂꯣꯏꯅ ꯅꯩꯊꯦꯛꯂꯤꯕꯗꯣ ꯎꯔꯝꯃꯤ ꯁꯟ ꯆꯪꯈ꯭ꯔ ꯃꯥꯜꯂꯦ ꯍꯥꯏꯅ ꯈꯜꯂꯨꯔꯦ ꯁꯝꯕꯜ ꯑꯗꯨꯁꯨ ꯃꯇꯦꯛ ꯑꯃ ꯏꯇꯦꯛ ꯇꯦꯛꯊꯩ ꯑꯗꯨꯕꯨ ꯇꯥꯔꯤꯕ ꯈꯣꯡꯒꯨꯜꯁꯤꯡ ꯑꯗꯣ ꯌꯦꯡꯕꯗ ꯁꯟꯒꯤ ꯅꯠꯇꯦ ꯃꯤꯅ ꯆꯪꯕꯒꯤꯅꯤ ꯍꯥꯏꯕꯗꯣ ꯃꯍꯥꯛꯅ ꯈꯪꯂꯝꯃꯤ ꯈꯣꯡꯒꯨꯜꯁꯤꯡ ꯑꯗꯨ ꯌꯥꯝꯅ ꯃꯨꯟꯅ ꯌꯦꯡꯂꯝꯃꯤ ꯑꯍꯤꯡ ꯑꯍꯤꯡꯁꯦ ꯃꯍꯥꯛꯀꯤ ꯃꯆꯥꯅꯨꯄꯤꯕꯨ ꯂꯨꯝꯕ ꯂꯥꯛꯄ ꯃꯤꯅ ꯆꯪꯂꯛꯂꯤꯕ꯭ꯔꯥ ꯅꯠꯇ꯭ꯔꯒ ꯃꯍꯥꯛ ꯃꯁꯥꯅ ꯌꯥꯅ ꯀꯣꯏꯅꯕ ꯅꯨꯄꯥꯒ ꯑꯍꯤꯡ ꯑꯍꯤꯡꯁꯦ ꯔꯥꯁ ꯂꯤꯂꯥ ꯁꯥꯟꯅꯔꯕ ꯖꯥꯠꯂ ꯄꯣꯂꯛꯁꯤꯗ ꯍꯥꯏꯅ ꯃꯕꯨꯛꯅꯤꯡꯗ ꯄꯨꯡꯈꯟ ꯈꯜꯂꯤ ꯈꯪꯉꯤ ꯀꯅꯥ ꯀꯅꯥ ꯂꯝꯀꯦꯠ ꯂꯝꯍꯥꯏꯕ ꯃꯆꯥꯁꯤꯡꯅꯣ ꯉꯁꯤꯗꯤ ꯑꯃꯨꯛꯇꯪ ꯂꯨꯝꯂꯒ ꯌꯦꯡꯒꯦ ꯍꯥꯏꯅ ꯃꯄꯥ ꯆꯥꯎꯕꯣꯜꯅ ꯈꯟꯈ꯭ꯔꯦ ꯁꯣꯝꯗꯅ ꯒꯣꯔꯣꯕꯅ ꯁꯥꯟꯇꯤꯕꯂꯥꯅ ꯃꯁꯥꯅ ꯌꯥꯏ ꯍꯦꯛ ꯍꯥꯏꯗ꯭ꯔꯤ ꯐꯥꯎꯕ ꯕꯨꯠ ꯊꯥꯖꯤꯟꯗꯨꯅ ꯀꯤꯍꯟꯒꯅꯤ ꯑꯣꯠꯀꯅꯤ ꯅꯩꯒꯅꯤ ꯍꯥꯏꯈꯤꯕꯒꯤ ꯃꯇꯨꯡꯏꯟꯅ ꯃꯍꯧꯁꯥꯒꯨꯝ ꯉꯁꯤꯁꯨ ꯕꯨꯠ ꯇꯝꯅꯕ ꯁꯥꯅꯅꯕꯒꯤꯗꯃꯛ ꯂꯥꯛꯂꯤ ꯅꯨꯃꯤꯗꯥꯡ ꯄꯨꯡ 10 ꯇꯥꯔꯛꯄ ꯑꯗꯨꯋꯥꯏꯗ ꯒꯣꯔꯣꯕꯅ ꯂꯥꯛꯇꯨꯅ ꯁꯥꯟꯇꯤꯕꯂꯥ ꯑꯩꯈꯣꯏꯒꯤ ꯄꯨꯈ꯭ꯔꯤ ꯃꯆꯥ ꯑꯗꯨꯗ ꯇꯦꯝꯄꯥꯛꯇꯒꯤ ꯂꯩꯇꯨꯝ ꯈꯨꯜꯂꯒ ꯄꯨꯈ꯭ꯔꯤ ꯑꯗꯨꯗ ꯖꯥꯝ ꯖꯥꯝ ꯊꯥꯖꯔꯤ ꯁꯥꯟꯇꯤꯕꯂꯥꯁꯨ ꯃꯈꯣꯜꯁꯤꯡ ꯑꯗꯨ ꯇꯥꯔꯒ ꯇꯨꯃꯤꯟꯅ ꯀꯤꯕ ꯈꯥꯡꯂꯤ ꯁꯥꯟꯇꯤꯕꯂꯥꯒꯤ ꯃꯃꯥꯅ ꯑꯃꯨꯛ ꯈꯜꯂꯤ ꯍꯟꯗꯛ ꯃꯔꯛꯁꯦ ꯑꯩꯈꯣꯏꯒꯤ ꯏꯪꯈꯣꯜꯒꯤ ꯑꯀꯣꯏꯕꯁꯦ ꯑꯄꯣꯛ ꯑꯁꯥ ꯁꯥꯎꯕ꯭ꯔꯥ ꯀꯔꯤꯅꯣ ꯁꯥꯐꯣꯡꯂꯛꯄ꯭ꯔꯥ ꯀꯔꯤꯅꯣ ꯑꯃ ꯏꯇꯧ ꯇꯧꯏꯗ ꯍꯥꯏꯅ ꯈꯜꯂꯤ ꯁꯥꯟꯇꯤꯕꯂꯥꯒꯤ ꯃꯄꯥ ꯆꯥꯎꯕꯜꯗꯤ ꯋꯥ ꯑꯃꯠꯇ ꯉꯥꯡꯗꯅ ꯃꯈꯨꯠꯇ ꯃꯍꯥꯛꯀꯤ ꯂꯤꯆꯩ ꯑꯗꯨ ꯄꯥꯏꯔꯒ ꯃꯄꯥꯜꯗ ꯊꯣꯔꯛꯂꯝꯃꯤ ꯃꯗꯨ ꯎꯕꯗ ꯒꯣꯔꯣꯕ ꯄꯥꯈꯠꯃꯟꯈꯤꯗꯨꯅ ꯄꯔꯞ ꯄꯔꯞ ꯆꯦꯟꯁꯤꯟꯈ꯭ꯔꯒ ꯃꯈꯣꯏꯒꯤ ꯆꯨ ꯈꯔ ꯍꯧꯔꯤꯕꯗꯨꯒꯤ ꯃꯈꯣꯡꯗ ꯇꯨꯃꯤꯟꯅ ꯄꯥꯛꯊꯗꯨꯅ ꯂꯩ ꯁꯥꯟꯇꯤꯕꯂꯥꯒꯤ ꯃꯄꯥ ꯆꯥꯎꯕꯜꯅ ꯃꯈꯨꯠꯇ ꯂꯤꯆꯩ ꯑꯃ ꯄꯥꯏꯔꯒ ꯃꯅꯤꯡ ꯑꯗꯣꯝꯗ ꯇꯞꯅ ꯇꯞꯅ ꯂꯥꯛꯄꯗꯣ ꯒꯣꯔꯣꯕꯅ ꯎꯔꯝꯃꯤ ꯃꯗꯨꯗꯒꯤ ꯃꯐꯝ ꯑꯗꯨꯗ ꯂꯩꯕꯗ ꯅꯨꯡꯉꯥꯏꯔꯔꯣꯏ ꯁꯣꯏꯗꯅ ꯐꯥꯈꯤꯕ ꯇꯥꯔꯦ ꯍꯥꯏꯗꯨꯅ ꯃꯁꯥꯗꯣ ꯄꯥꯈꯠꯃꯟꯈꯤꯗꯨꯅ ꯈꯪꯆꯦꯟ ꯆꯦꯜꯂꯛꯄꯗ ꯃꯈꯣꯏꯒꯤ ꯄꯨꯈ꯭ꯔꯤ ꯃꯄꯥꯜ ꯑꯗꯨꯗ ꯈꯣꯡ ꯅꯥꯟꯊꯈꯤꯗꯨꯅ ꯄꯨꯈ꯭ꯔꯤ ꯑꯗꯨꯗ ꯖꯥꯝ ꯂꯥꯎꯅ ꯇꯥꯁꯤꯜꯂꯝꯃꯤ ꯄꯨꯈ꯭ꯔꯤ ꯑꯗꯨꯗ ꯒꯣꯔꯣꯕꯅ ꯇꯥꯁꯤꯟꯕꯒꯤ ꯑꯀꯟꯕ ꯃꯈꯣꯜ ꯑꯗꯨꯗ ꯆꯥꯎꯕꯜ ꯑꯗꯣ ꯄꯥꯈꯠꯃꯟꯈꯤꯗꯨꯅ ꯌꯨꯝ ꯇꯥꯅ ꯑꯃꯨꯛ ꯆꯦꯟꯁꯤꯜꯂꯛꯂꯝꯃꯤ ꯑꯗꯨꯒ ꯊꯣꯡ ꯑꯗꯣ ꯆꯦꯖꯦꯠ ꯂꯣꯟꯁꯤꯜꯂꯒ ꯃꯃꯥ ꯑꯩꯈꯣꯏꯒꯤ ꯑꯄꯣꯛ ꯑꯁꯥ ꯑꯁꯦ ꯁꯥꯐꯣꯡꯂꯛꯂꯦ ꯃꯨꯁꯤꯟ ꯃꯨꯕ ꯑꯃ ꯄꯨꯈ꯭ꯔꯤꯗ ꯆꯣꯡꯊꯈꯤꯕꯗꯣ ꯑꯩ ꯏꯃꯤꯠꯃꯛꯅ ꯎꯍꯧꯔꯕꯅꯤ ꯍꯥꯏꯕꯗ ꯃꯈꯣꯏ ꯂꯣꯏꯅ ꯄꯥꯈꯠꯅꯔꯝꯃꯤ ꯒꯣꯔꯣꯕꯁꯨ ꯄꯥꯈꯠꯃꯟꯈꯤꯗꯨꯅ ꯌꯥꯝꯅ ꯊꯨꯅ ꯄꯨꯈ꯭ꯔꯤ ꯑꯗꯨꯗꯒꯤ ꯄꯔꯞ ꯄꯔꯞ ꯀꯥꯈꯠꯂꯛꯂꯝꯃꯤ ꯑꯗꯨꯒ ꯑꯃꯝꯕ ꯃꯔꯛ ꯑꯗꯨꯗ ꯃꯥꯗꯨꯅ ꯏꯪꯈꯣꯜ ꯑꯗꯨꯗꯒꯤ ꯊꯣꯛꯈꯤꯅꯅꯕ ꯂꯥꯛꯄꯗ ꯃꯍꯥꯛ ꯃꯄꯥꯜ ꯊꯣꯛꯅꯤꯡꯂꯛꯈꯤ ꯑꯃꯝꯕ ꯃꯔꯛꯇꯨꯗ ꯈꯔ ꯂꯥꯛꯂꯒ ꯃꯆꯤ ꯑꯃꯗ ꯃꯄꯥꯟ ꯊꯣꯛꯂꯝꯂꯒ ꯃꯍꯥꯛ ꯏꯪꯈꯣꯜ ꯃꯇꯥꯏ ꯑꯗꯣꯝꯅ ꯃꯥꯗꯨꯅ ꯁꯝꯕꯜ ꯈꯥꯔꯤꯕꯗꯣ
การทกแล้วก็มายุ่มโยงนั่นนะปรับจัดเครคอยดีลายบักทีบดีกรอบนั้นมาปานทกสลัมลิบมาฟ้ามาดอสันติบลายคอยกีอิงโคลกีอปอกอาซากีคุบัมไลดีบมาฟ้ามาดูดะโอยรำเลมาดูกีเตียนบางโอยนะกรอบดาคุดักตะสักหินาปิรักขีนองานพาตรงไงดามหากอิสิงยาพมหาวเรอดูกมหากีอิสิงขาวดอยามนะสาวนะโนบามุกสาวนะปมขลักเลอิสิงจัดปังอัมดะนะไม่ก็อิสลายขังดะนะโอนะถอยนะข้างเลกรอบกีมาปานะไกดาวรบโนเยงเกหายบัสมหาคุมพมขังเดอิสิงขาวนาเรอิสิงจัดปยาดเรตมักหายกรอบกีสิงทองดโนบามุกสาวนะปมบะอดุดามาปาดปังกัลละมันอีทอกเตรมีนะคาริโอนังอัมดาบโนคาริกิโนไฮระบสุคุมพมลักหุนขังเดรอดุดกิมาคอยนะมาซาบุฮอสพิทาลนปูรักลามีดรสิงโซอังกปามาโอยนาเรอัลตราซาวน์ลาวดุนเยงบดาริซัลอมตะสุฟังมึงอัมเดรคารินปอมเลบโนไฮบดุสุขังเดรอุปายเลยตบดกิดรสิงโซออปอร์ชันตาวดุนะเลนไครสีไฮรักลามีมาดตาบดกรอบามิหุลดออายุเครมาปาตักลำดานะโลนะมหาฮอสพิทาลดกิเซลักลามีชมดานะสันติบลาคอยกีอิมุงเดสุมุกซาตอรมดบังอักตตอระอีสันติบลากีมาปาสาวบลดอว่างังนสังนบยารักเตรจรนไพโรลงังบะหรักเลอดุกสันติบลากีมาอดุสุเปียงจอยบะหรักเลพิบมดุสันติบลาว่าบนะคำเทงเลมปานุปาอมดีมนาวนุปีสิงอดุกะมาปานะแกนตารักตบะอดุดาสันติบลาตาวพมลักคงขังเดรอหิงเทงลักตบะนมิดังกุงบารอมุกตารักปะอดอยนมิดคุดิงกีมาปาสาวบลดอทองหางดกตุนะเฮกตามาปานเดเซนทอกขีลายมุทกเลให้ดุนะกอยลาวลาวีสันติบลามดีมปานุปามนาวนุปีนะมาปาบุขุตตะปายดุนะสิงฉันดุนะอิมุงดะทำนะบะฮอนัยมาดูสุอดุมังไงอินคนโกยบลายนะไอบุกาวรักเลให้ดุนะมันอิงทองหางดกตุนะอัมมัมบะเทงละบะมาตมาดุดามันอิงเดเฮกเซียนะบะฮอนัยนองมาสูมันอิงทองลำเดเซนทอกครากะมาคุยกิปุครีมาซาอดุดาจามลาวนะทรงทักขีไกวเลยไกตานะบะยุมโลนะบสิงตานะบะสันติบลานะกันนะลาวดุนะมาบุษนะสิงนะอิสิงดะกิลาวขัดตุนะไลกันนะบะมาตุงดาทวายดีหิงเอาขียุมมานุงดะเลยบะมาตามเดสุยุมมาดอยอร์ฮาบะกุมนะเฮกตันนิกปอยนิงขีอดุกะนองอาลัมไดนมิดคุดิงกีสันติบลานะมาปุahal hanubi amana hek kau thok pa mapan de kau thok li bado toina tai santi bala yum adu da lai bangam dre ki bana mopanu pa amadi marau nu pi sing aduga punna tomi nai numit ama su santi bala na thengla ba hing adu da kodok yum mayai adu da makhol tari bado karino haiduna tapna hogatuna chep tharaga yenglakpada mama aduna masammana do loina thadok laga makutta thang ama pairaga makoigi yum manung adugi leibak singa do tawkhairaga leibak singa do chaduna leirami aduda sunatana makutta pairi ba thang suri aduna masamado lenduna sanarami santi bala karino imanang tawri basibo haina makutta gi thang ado molli somda santi bala khoiram da thokle ba thodok singa sigi pau gorobu su phangi gorobu su maki sing thong ado noba muk saw na pom duna lei khibadagi thok pa ya da duna othok na wa na khang duna lei ri masung mamana ba kaya su mahaki manakta lak na trabadi mahaki mangol sumang phau ba thok pa ikai duna tumin na lei rabani ikai duna adum lei basina di oiroi hai duna gorobana wakhal munna tawraba matungda ahing adu da thok khiba thodok singa do mahak na ningsing laga mahaki mamana ba samendra pawan duna mangonda wa pomba tamlamni aduga santi blada pawado tamnana bahai khi mahang mapan thok uribang famado tawhida ba inkolgi jagada oibra laitin gi mafam da oirabra haina kanna singaraktuna pawado santi blada tamhan khi santi blada samendrana pawado tamba matamda makoi gi inkolda apokasagi khubam lai haibado khangbangam khi samendrana su masi oibatai ahan sing tanaduna koradugi laido khurumna nabagdamak ahiba maibi amatang laibau chelhansi haina samendrana hodok lori
ꯁꯥꯟꯇꯤꯕꯂꯥꯁꯨ ꯋꯥꯐꯝ ꯑꯗꯨ ꯌꯥꯗꯨꯅ ꯑꯍꯟꯁꯤꯡꯗ ꯇꯥꯟꯅꯕꯗꯒꯤ ꯑꯍꯜꯁꯤꯡꯅ ꯑꯍꯩꯕ ꯃꯥꯏꯕꯤ ꯑꯃꯗ ꯃꯈꯣꯏꯒꯤ ꯏꯪꯈꯣꯜꯒꯤ ꯀꯥꯆꯤꯟꯗ ꯂꯩꯔꯤꯕ ꯑꯄꯣꯛꯄꯤꯒꯤ ꯈꯨꯕꯝ ꯑꯗꯨꯗ ꯂꯥꯏ ꯈꯣꯏꯔꯝꯗꯨꯅ ꯃꯥꯏꯕꯤ ꯑꯃꯅ ꯂꯥꯏꯕꯥꯎ ꯆꯦꯜꯂꯤ꯫ ꯑꯩꯅ ꯇꯨꯝꯊꯔꯛꯄꯗ ꯅꯈꯣꯏꯅ ꯑꯀꯥꯏꯕ ꯄꯤ, ꯑꯗꯨꯒ ꯑꯩꯅ ꯁꯥꯟꯅꯕꯗ ꯅꯈꯣꯏꯅ ꯌꯦꯠꯂꯤ꯫ ꯑꯁꯤꯗꯁꯨ ꯅꯠꯇꯅ ꯑꯩꯒꯤ ꯁꯦꯡꯂꯕ ꯖꯒꯥꯗ ꯅꯈꯣꯏꯅ ꯑꯃꯥꯡ ꯑꯁꯣꯏ ꯇꯧꯁꯤꯜꯂꯤ, ꯃꯗꯨꯒꯤ ꯃꯍꯩꯅꯤ ꯅꯈꯣꯏꯅ ꯐꯪꯂꯤꯕꯗꯣ ꯍꯥꯏꯅ ꯃꯥꯏꯕꯤꯅ ꯂꯥꯏꯕꯥꯎ ꯆꯦꯟꯕ ꯑꯗꯨꯗ ꯍꯥꯏꯔꯛꯂꯝꯃꯤ꯫ ꯁꯥꯒꯩꯒꯤ ꯃꯤꯁꯤꯡ ꯇꯥꯟꯅꯗꯨꯅ ꯁꯥꯟꯇꯤꯕꯂꯥ ꯈꯣꯏꯒꯤ ꯏꯪꯈꯣꯜ ꯀꯥꯆꯤꯟꯗ ꯂꯩꯔꯤꯕ ꯑꯄꯣꯛꯄꯤꯒꯤ ꯈꯨꯕꯝ ꯑꯗꯣ ꯐꯖꯅ ꯆꯦꯛꯅ ꯆꯟꯗꯨꯅ ꯂꯥꯏꯁꯪ ꯃꯆꯥ ꯑꯃ ꯁꯥꯔꯦ꯫ ꯑꯀꯣꯏꯕ ꯑꯗꯣ ꯑꯇꯣꯞꯄ ꯃꯤꯁꯤꯡꯅ ꯆꯪꯕ ꯉꯝꯗꯅꯕ ꯁꯝꯕꯜ ꯈꯥꯖꯤꯜꯂꯦ, ꯑꯗꯨꯒ ꯇꯣꯉꯥꯟꯅ ꯊꯣꯡ ꯃꯆꯥ ꯑꯃ ꯄꯥꯜꯂꯦ꯫ ꯇꯧꯍꯩꯗꯕ ꯇꯧꯔꯨꯕꯗꯒꯤ ꯉꯥꯎꯗꯨꯅ ꯃꯄꯥꯟ ꯊꯣꯛꯈ꯭ꯔꯕ ꯂꯥꯏ ꯑꯄꯣꯛꯄꯤ ꯏꯃꯥꯒꯤ ꯈꯨꯕꯝ ꯑꯗꯨꯗ ꯑꯃꯨꯛ ꯍꯟꯖꯤꯜꯍꯟꯗꯨꯅ ꯃꯥꯏꯕꯤꯅ ꯂꯥꯏꯔꯣꯟ ꯇꯤꯜꯂꯣꯟ ꯇꯧꯗꯨꯅ ꯐꯖꯅ ꯂꯥꯏ ꯈꯣꯏꯔꯝꯂꯕ ꯃꯇꯨꯡꯗꯗꯤ ꯄꯦꯡ ꯆꯣꯏꯔꯝꯕ ꯆꯥꯎꯕꯜꯒꯤ ꯒ꯭ꯌꯥꯟ ꯇꯥꯗꯕ ꯄꯨꯝꯅꯃꯛ ꯑꯗꯣ ꯇꯞꯅ ꯇꯞꯅ ꯐꯔꯛꯂꯝꯃꯤ꯫ ꯒꯣꯔꯣꯕꯒꯤ ꯏꯁꯤꯡꯊꯣꯡꯗ ꯅꯣꯕꯥꯃꯨꯛ ꯆꯥꯎꯅ ꯄꯣꯝꯂꯝꯕ ꯑꯗꯨꯁꯨ ꯇꯞꯅ ꯇꯞꯅ ꯍꯟꯊꯔꯛꯇꯨꯅ ꯀꯣꯝꯂꯥꯃꯨꯛꯇ ꯆꯥꯎꯈ꯭ꯔꯦ꯫ ꯑꯍꯤꯡ ꯑꯍꯤꯡ ꯆꯤꯛꯄ ꯅꯥꯕ ꯍꯥꯀꯠꯆꯕ ꯀꯌꯥ ꯇꯧꯗꯨꯅ ꯇꯨꯝꯕ ꯁꯨꯛꯌꯥ ꯌꯥꯗꯅ ꯋꯥꯅ ꯈꯥꯡꯂꯝꯕ ꯒꯣꯔꯣꯕꯗꯣ ꯍꯧꯖꯤꯛꯇꯤ ꯇꯞꯅ ꯇꯞꯅ ꯃꯍꯥꯛ ꯍꯥꯟꯅꯒꯤ ꯐꯤꯕꯝꯗ ꯍꯟꯖꯤꯜꯂꯛꯂꯦ, ꯄꯣꯊꯥꯕ ꯐꯪꯂꯛꯂꯦ꯫ ꯁꯥꯟꯇꯤꯕꯂꯥꯅ ꯒꯣꯔꯣꯕꯕꯨ ꯃꯇꯝ ꯁꯥꯡꯅ ꯎꯕ ꯐꯪꯈꯤꯗ꯭ꯔꯦ ꯍꯥꯏꯕꯗꯨꯒꯤ ꯃꯔꯝ ꯃꯍꯥꯛ ꯍꯧꯖꯤꯛꯇꯤ ꯆꯞ ꯆꯥꯅ ꯈꯪꯂꯛꯂꯦ꯫ ꯆꯤꯜ ꯑꯃꯗꯒꯤ ꯆꯤꯜ ꯑꯃꯗ ꯃꯊꯪ ꯃꯊꯪ ꯄꯥꯎꯊꯥꯡ ꯌꯩꯗꯨꯅ ꯁꯟꯗꯣꯛꯈꯤꯕꯗꯒꯤ ꯁꯥꯟꯇꯤꯕꯂꯥꯕꯨ ꯂꯨꯝꯕ ꯂꯥꯛꯄꯗ ꯒꯣꯔꯣꯕꯅ ꯕꯨꯠ ꯁꯥꯔꯨꯕꯗꯒꯤ ꯃꯄꯥꯜ ꯊꯣꯛꯐꯝ ꯆꯥꯗꯅ ꯑꯄꯣꯛꯄꯤꯒꯤ ꯈꯨꯕꯝꯗ ꯃꯄꯥꯜ ꯊꯣꯛꯆꯤꯜꯂꯨꯕꯗꯒꯤ ꯒꯣꯔꯣꯕꯒꯤ ꯏꯁꯤꯡꯊꯣꯡ ꯑꯗꯣ ꯅꯣꯕꯥꯃꯨꯛ ꯆꯥꯎꯅ ꯄꯣꯝꯈꯤꯕꯅꯤ ꯑꯁꯤꯅꯆꯤꯡꯕ ꯋꯥꯔꯤꯁꯤꯡ ꯑꯁꯦ ꯑꯃꯠꯇ ꯆꯤꯊꯗꯅ ꯃꯊꯪ ꯃꯊꯪ ꯍꯥꯏꯅꯔꯛꯄꯗꯒꯤ ꯁꯥꯟꯇꯤꯕꯂꯥꯒꯤ ꯅꯥꯀꯣꯡ ꯌꯧꯔꯛꯄꯗ ꯁꯥꯟꯇꯤꯕꯂꯥꯁꯨ ꯏꯀꯥꯏꯃꯟꯗꯨꯅ ꯃꯄꯥꯜ ꯊꯣꯛꯄ ꯉꯝꯖꯗ꯭ꯔꯦ꯫ ꯁꯥꯟꯇꯤꯕꯂꯥꯒꯤ ꯃꯄꯥ ꯆꯥꯎꯕꯜꯁꯨ ꯒ꯭ꯌꯥꯟ ꯇꯥꯔꯛꯇꯨꯅ ꯄꯥꯎꯒꯁꯦ ꯃꯍꯥꯛꯁꯨ ꯃꯅꯥꯀꯣꯡꯗ ꯇꯥꯕ ꯐꯪꯂꯦ꯫ ꯃꯍꯥꯛ ꯌꯥꯝꯅ ꯁꯥꯎꯔꯛꯂꯝꯃꯤ꯫ ꯑꯣ, ꯃꯥꯅ ꯑꯩꯈꯣꯏꯕꯨ ꯎꯁꯤꯠꯇꯗꯨꯅ ꯇꯧꯔꯤꯕꯅꯤ, ꯑꯩꯒꯤ ꯁꯥꯒꯩꯕꯨ ꯎꯁꯤꯠꯇꯕꯅꯤ, ꯑꯗꯨꯒ ꯑꯩꯒꯤ ꯏꯆꯥꯅꯨꯄꯤꯕꯨꯁꯨ ꯏꯀꯥꯏꯕ ꯄꯤꯗꯨꯅ ꯃꯄꯥꯜ ꯊꯣꯛꯄ ꯉꯝꯍꯟꯗꯕ, ꯃꯍꯥꯛꯄꯨ ꯈꯣꯡꯒꯣꯏꯅꯕ ꯃꯗꯨꯒꯤ ꯄꯥꯎꯈꯨꯝ ꯑꯩꯅ ꯄꯤꯒꯅꯤ ꯍꯥꯏꯗꯨꯅ ꯆꯥꯎꯕꯜꯅ ꯑꯍꯩꯕ ꯃꯥꯏꯕ ꯑꯃ ꯇꯥꯟꯅꯔꯝꯃꯤ, ꯑꯗꯨꯒ ꯒꯣꯔꯣꯕꯒꯤ ꯃꯐꯝꯗ ꯍꯤꯀꯥꯞ ꯌꯥꯏꯀꯥꯞ ꯑꯃꯨꯛ ꯇꯧꯔꯛꯂꯝꯃꯤ꯫ ꯑꯍꯤꯡ ꯑꯍꯤꯡ ꯈꯔ ꯄꯣꯊꯥꯖꯕ ꯐꯪꯂꯦ ꯈꯟꯗꯨꯅ ꯍꯔꯥꯎꯖꯔꯝꯂꯕ ꯒꯣꯔꯣꯕ ꯑꯃꯗꯤ ꯃꯍꯥꯛꯀꯤ ꯃꯃꯥ ꯃꯄꯥ ꯏꯀꯨꯏ ꯀꯨꯏꯗꯅ ꯃꯍꯥꯛꯀꯤ ꯑꯄꯣꯝꯕꯗꯣ ꯑꯃꯨꯛ ꯍꯧꯔꯛꯂꯝꯃꯤ꯫ ꯍꯟꯗꯛꯇꯤ ꯅꯣꯕꯥꯃꯨꯛ ꯆꯥꯎꯅ ꯄꯣꯝꯂꯝꯕꯗꯒꯤ ꯐꯨꯠꯕꯣꯜꯃꯨꯛ ꯆꯥꯎꯅ ꯄꯣꯝꯈꯠꯂꯛꯂꯦ꯫ ꯑꯍꯤꯡ ꯑꯍꯤꯡ ꯇꯨꯝꯕ ꯌꯥꯗꯅ ꯏꯁꯤꯡ ꯌꯥꯐꯝ ꯍꯧꯗꯨꯅ ꯏꯁꯤꯡ ꯄꯤꯠ ꯄꯤꯠ ꯆꯠꯇꯨꯅ ꯌꯥꯝꯅ ꯋꯥꯅ ꯆꯤꯛꯄ ꯅꯥꯕ ꯈꯥꯡꯗꯨꯅ ꯒꯣꯔꯣꯕꯗꯣ ꯑꯍꯤꯡ ꯀꯌꯥ ꯇꯨꯝꯕ ꯐꯪꯗ꯭ꯔꯦ꯫ ꯅꯨꯃꯤꯠ ꯅꯤꯅꯤꯒ ꯃꯄꯥꯜ ꯊꯣꯛꯄ ꯁꯨꯡꯌꯥ ꯌꯥꯗꯅ ꯌꯥꯝꯅ ꯋꯥꯅ ꯈꯥꯡꯉꯤ, ꯑꯗꯨꯒ ꯑꯃꯨꯛ ꯃꯄꯥꯜ ꯊꯣꯛꯂꯛꯄꯗ ꯕꯥꯜꯇꯤꯜ ꯑꯃꯃꯝ ꯆꯞ ꯊꯜꯂꯤ꯫ ꯒꯣꯔꯣꯕꯒꯤ ꯃꯃꯥꯅ ꯑꯍꯩꯕ ꯃꯥꯏꯕꯤ ꯑꯃ ꯀꯧꯔꯨꯗꯨꯅ ꯌꯦꯡꯍꯟꯒꯦ ꯂꯥꯛꯂꯝꯃꯤ꯫ ꯍꯥꯏꯐꯦꯠꯇꯪ ꯌꯦꯡꯕ ꯍꯧꯔꯛꯄꯗ ꯑꯁꯤꯒꯨꯝꯕ ꯑꯅꯥꯕꯁꯤꯗꯤ ꯑꯩꯅ ꯃꯥꯏꯕꯤ ꯍꯦꯛ ꯑꯣꯏꯔꯛꯄꯗꯒꯤ ꯑꯃꯨꯛꯇ ꯊꯦꯡꯅꯖꯗ꯭ꯔꯤ ꯍꯥꯏꯅ ꯑꯩ ꯌꯦꯡꯕ ꯉꯝꯂꯔꯣꯏ ꯍꯥꯏꯅ ꯄ꯭ꯔꯞ ꯄ꯭ꯔꯞ ꯍꯟꯈꯤꯔꯝꯃꯤ꯫ ꯒꯣꯔꯣꯕꯒꯤ ꯍꯟꯗꯛꯀꯤ ꯑꯅꯥꯕꯁꯦ ꯏꯖꯠ ꯂꯩꯈꯥ ꯇꯥꯕ ꯑꯅꯥꯕ ꯍꯥꯏꯕꯗꯨꯅꯤ꯫ ꯍꯣꯁꯄꯤꯇꯥꯜꯗ ꯄꯨꯗꯨꯅ ꯂꯥꯌꯦꯡꯂꯨꯔꯕꯁꯨ ꯂꯥꯌꯦꯡꯂꯤꯕ ꯗꯣꯛꯇꯔꯁꯤꯡ ꯑꯗꯣ ꯑꯃꯒ ꯉꯛ ꯆꯥꯟꯅꯅ ꯌꯦꯡꯅꯗꯨꯅ ꯂꯩ, ꯇꯧꯐꯝ ꯈꯪꯗꯦ, ꯈꯨꯠ ꯊꯥꯐꯝ ꯈꯪꯗꯦ꯫ ꯃꯃꯩꯊꯪꯗ ꯒꯣꯔꯣꯕꯒꯤ ꯃꯄꯥꯅ ꯃꯥꯏꯕ ꯑꯃꯇꯪ ꯇꯥꯟꯅꯒꯦ ꯍꯥꯏꯗꯨꯅ ꯆꯥꯎꯕꯜꯅ ꯉꯁꯥꯏ ꯍꯤꯀꯥꯞ ꯌꯥꯏꯀꯥꯞ ꯊꯥꯍꯜꯂꯨꯔꯤꯕ ꯃꯥꯏꯕ ꯑꯗꯨꯗ ꯇꯥꯟꯅꯔꯨꯔꯦ꯫ ꯃꯥꯏꯕꯗꯣ ꯂꯥꯛꯇꯨꯅ ꯌꯦꯡꯂꯝꯃꯤ꯫ ꯃꯍꯥꯛꯅ ꯊꯥꯈꯤꯕ ꯍꯤꯀꯥꯞ ꯌꯥꯏꯀꯥꯞ ꯑꯗꯣ ꯇꯦꯟꯕꯥ ꯂꯦꯛꯍꯜꯂꯨꯕꯗ ꯃꯥꯏꯕꯗꯣ ꯂꯣꯟꯅ ꯍꯔꯥꯎꯔꯝꯃꯤ꯫ ꯃꯁꯤꯗꯤ ꯈꯔꯇ ꯁꯦꯡꯒꯔꯣꯟ ꯇꯧꯗꯨꯅ ꯁꯦꯜ ꯂꯧꯕ ꯌꯥꯔꯅꯤ ꯈꯟꯕꯗ ꯃꯥꯏꯕꯗꯣ ꯌꯥꯝꯅ ꯍꯔꯥꯎꯔꯝꯃꯤ꯫ ꯃꯥꯏꯕꯗꯨꯅ ꯍꯥꯏꯔꯛꯏ, ꯒꯣꯔꯣꯕꯥ, ꯅꯪꯒꯤꯁꯤ ꯕꯨꯠ ꯁꯥꯔꯨꯕꯒꯤ ꯗꯁꯥꯅꯤꯅꯦꯀꯣ, ꯃꯇꯨꯡꯗꯗꯤ ꯕꯨꯠ ꯁꯥꯔꯨꯔꯅꯨꯀꯣ꯫ ꯍꯥꯏꯔꯛꯄꯗ ꯒꯣꯔꯣꯕꯅ, ꯑꯣꯖꯥ ꯃꯥꯏꯕ, ꯑꯩ ꯕꯨꯠ ꯑꯃꯨꯛ ꯍꯟꯅ ꯁꯥꯖꯔꯔꯣꯏ, ꯑꯩ ꯕꯨꯠ ꯁꯨꯡꯁꯥ ꯁꯥꯖꯔꯔꯣꯏ ꯍꯥꯏꯅ ꯀꯞꯅꯤꯡ ꯇꯧꯅ ꯍꯥꯏꯔꯛꯏ꯫ ꯃꯥꯏꯕꯗꯨꯅ ꯅꯣꯛꯐꯦꯠ ꯇꯧꯅ ꯏꯁꯤꯡ ꯑꯁꯦꯡꯕꯗ ꯁꯣꯟꯗꯨꯅ ꯃꯍꯥꯛꯀꯤ ꯄꯣꯝꯂꯤꯕ ꯃꯐꯝ ꯑꯗꯨꯗ ꯄꯨꯡꯐꯥꯏ ꯃꯅꯥ ꯈꯔꯅ ꯏꯁꯤꯡ ꯑꯗꯣ ꯇꯩꯕꯣꯏ ꯅꯥꯟꯕꯣꯏ ꯈꯤꯛꯄꯣꯏ ꯇꯧꯔꯝꯃꯤ꯫ ꯑꯁꯨꯝꯅ ꯍꯞꯇꯥꯃꯨꯛ ꯂꯦꯞꯇꯅ ꯂꯥꯌꯦꯡꯂꯝꯃꯤ꯫ ꯐꯨꯠꯕꯣꯜꯃꯨꯛ ꯆꯥꯎꯅ ꯄꯣꯝꯂꯝꯕ ꯒꯣꯔꯣꯕꯒꯤ ꯏꯁꯤꯡ ꯈꯥꯎ ꯑꯗꯣ ꯇꯞꯅ ꯍꯟꯊꯔꯛꯇꯨꯅ ꯅꯣꯕꯥꯃꯨꯛꯇꯨꯡ ꯆꯥꯎꯔꯛꯂꯦ꯫ ꯃꯗꯨ ꯎꯕꯗ ꯒꯣꯔꯣꯕꯒꯤ ꯃꯄꯥꯅ ꯍꯔꯥꯎꯃꯟꯗꯨꯅ ꯃꯥꯏꯕ ꯑꯗꯨꯒꯤ ꯅꯤꯡꯕ ꯊꯨꯡꯅꯅꯕ ꯄꯤꯌꯨ ꯍꯥꯏꯕ ꯁꯦꯜ ꯄꯤꯔꯝꯃꯤ, ꯆꯥꯛꯁꯨ ꯀꯧꯔꯝꯃꯤ꯫
asumna tha makhai amamuk layingnabagi tungda goroba hanagi phibamda amuk hanjinduna fazana naba fare gorobana naba farabada thokriba thodok asing ase wari pumba hojikti loina khangnarabanina gorobagi mama mapana masana pamjariba mamodo haijana nabagi damak chawbolgi imungda haijaba laklamni chawbolna kari thabaki lakpibano hangbada gorobagi mama mapana nasanupi Santibala si ima oijarage leibak wathoksu oikhre ikaibasu kayama nangkhre hairakpada chawbolna nasanupado hanagum amuk pomningbra haina hanglakpada gorobagi mama mapado ipa pakhanna chap manaba khonjelda pomningde isado amuk hanna pomhanbiranu hairamlaga ipan panthadana thongalamda prap thokkhre Santibala do mahaki kagi thongna umarundagi nokphet tawna yengduna laihawi aduga mathamoida khalli dagoroba butcha khodana butcha robagi dasa kamdauge amuktanga butcha khodana haina murum solahwi